ꯏꯁꯇꯔꯟ ꯁꯦꯇꯦꯂꯥꯏꯠꯀꯤ ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯃꯩꯇꯥꯡ ꯀꯩꯁꯥꯝꯕꯝ ꯃꯩꯔꯥ ꯈꯨꯃꯟꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯒꯤ ꯑꯍꯥꯟꯕ ꯇꯥꯡꯀꯛꯀꯤ ꯑꯣꯏꯅ ꯏꯃꯨꯡ 1,300ꯗ ꯆꯥꯅꯕ ꯄꯣꯠꯂꯝ ꯀꯌꯥ ꯇꯦꯡꯕꯥꯡꯈ꯭ꯔꯦ꯫ ꯂꯥꯏꯔꯦꯝꯕꯤ ꯃꯩꯔꯥ ꯄꯥꯏꯕꯤ ꯂꯨꯞ ꯀꯝꯔꯪꯒꯥꯒꯤ ꯄ꯭ꯔꯁꯤꯗꯦꯟꯠ ꯑꯣꯏꯔꯝꯕꯤ ꯁꯥꯒꯣꯕꯝ ꯑꯣꯡꯕꯤ ꯄ꯭ꯔꯃꯣꯂꯤꯀꯥ ꯗꯦꯕꯤ ꯉꯁꯤ ꯑꯌꯨꯛ ꯑꯉꯟꯕꯗ ꯃꯁꯥꯒꯤ ꯁꯪꯒꯥꯏꯗ ꯂꯩꯈꯤꯗ꯭ꯔꯦ꯫ ꯑꯃꯁꯨꯡ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯁ꯭ꯔꯤ ꯊꯣꯛꯆꯣꯝ ꯖꯥꯗꯨꯃꯅꯤ ꯁꯤꯡꯍꯅ ꯍꯌꯦꯡ ꯈꯥꯉꯕꯣꯛ ꯀꯦꯟꯗ꯭ꯔꯒꯤ ꯑꯋꯥꯕ ꯇꯥꯔꯕꯁꯤꯡꯗ ꯆꯥꯅꯕ ꯄꯣꯠꯂꯝ ꯀꯌꯥ ꯌꯦꯟꯊꯣꯛꯀꯗꯧꯔꯤ꯫ ꯍꯧꯖꯤꯛ ꯃꯆꯥ ꯇꯥꯕ ꯄꯥꯎ꯫ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯅ ꯑꯍꯥꯟꯕ ꯇꯥꯡꯀꯛꯀꯤ ꯑꯣꯏꯅ ꯀꯣꯚꯤꯗ-19ꯒꯤ ꯂꯣꯛꯗꯥꯎꯟ ꯑꯁꯤꯅ ꯃꯔꯝ ꯑꯣꯏꯗꯨꯅ ꯁꯨꯐꯝ ꯅꯣꯝꯐꯝ ꯂꯩꯇ꯭ꯔꯕ ꯑꯋꯥꯕ ꯇꯥꯔꯕꯁꯤꯡ ꯑꯃꯗꯤ ꯃꯐꯝ ꯀꯌꯥꯗ ꯄꯟꯗꯨꯅ ꯂꯩꯔꯤꯕ ꯃꯍꯩꯔꯣꯏꯁꯤꯡ ꯌꯥꯎꯅ ꯍꯧꯖꯤꯛ ꯐꯥꯎꯕꯗ ꯏꯃꯨꯡ 1,300ꯗ ꯆꯥꯅꯕ ꯄꯣꯠꯂꯝ ꯀꯌꯥ ꯇꯦꯡꯕꯥꯡꯈ꯭ꯔꯦ꯫ ꯂꯥꯏꯔꯦꯝꯕꯤ ꯃꯩꯔꯥ ꯄꯥꯏꯕꯤ ꯂꯨꯞ ꯀꯝꯔꯪꯒꯥꯒꯤ ꯄ꯭ꯔꯁꯤꯗꯦꯟꯠ ꯑꯣꯏꯔꯝꯕꯤ ꯁꯥꯒꯣꯕꯝ ꯑꯣꯡꯕꯤ ꯄ꯭ꯔꯃꯣꯂꯤꯀꯥ ꯗꯦꯕꯤ ꯉꯁꯤ ꯑꯌꯨꯛ ꯑꯉꯟꯕꯗ ꯃꯁꯥꯒꯤ ꯁꯪꯒꯥꯏꯗ ꯂꯩꯈꯤꯗ꯭ꯔꯦ꯫ ꯄ꯭ꯔꯃꯣꯂꯤꯀꯥ ꯗꯦꯕꯤꯅ ꯂꯩꯈꯤꯗꯕꯗ ꯃꯅꯤꯄꯨꯔꯤ ꯌꯨꯊ ꯐ꯭ꯔꯟꯠ ꯑꯣꯐ ꯑꯁꯥꯝꯅ ꯊꯃꯣꯏ ꯁꯣꯛꯅ ꯅꯨꯡꯉꯥꯏꯇꯕ ꯐꯣꯡꯗꯣꯛꯂꯤ ꯍꯥꯏꯅ ꯂꯨꯞ ꯑꯁꯤꯒꯤ ꯄ꯭ꯔꯁꯤꯗꯦꯟꯠ ꯁꯦꯔꯥꯝ ꯍꯦꯔꯥꯖꯤꯠꯅ ꯏꯁꯇꯔꯟ ꯁꯦꯇꯦꯂꯥꯏꯠꯇ ꯊꯥꯗꯣꯔꯛꯄ ꯆꯦꯔꯣꯜ ꯑꯃꯗ ꯍꯥꯏꯔꯤ꯫ ꯐ꯭ꯔꯟꯠ ꯑꯣꯐ ꯑꯁꯥꯝꯅ ꯑꯩꯈꯣꯏꯒꯤ ꯀꯝꯔꯪꯒꯥ ꯄꯥꯔꯠ 1ꯗ ꯂꯩꯕ ꯏꯃꯥ ꯄ꯭ꯔꯃꯣꯂꯤꯀꯥ ꯂꯩꯈꯤꯗꯕꯗ ꯑꯩꯈꯣꯏ ꯃꯅꯤꯄꯨꯔ ꯌꯨꯊ ꯐ꯭ꯔꯟꯠꯀꯤ ꯃꯥꯏꯀꯩꯗꯒꯤ ꯊꯃꯣꯏ ꯁꯣꯛꯅ ꯅꯨꯡꯉꯥꯏꯇꯕ ꯐꯣꯡꯗꯣꯛꯆꯔꯤ꯫ ꯏꯃꯥ ꯑꯁꯤꯅ ꯂꯩꯈꯤꯗꯕꯗ ꯃꯥꯒꯤ ꯏꯃꯨꯡ ꯃꯅꯨꯡꯅ ꯅꯪꯂꯤꯕ ꯑꯋꯥꯕꯗꯨꯁꯨ ꯃꯅꯤꯄꯨꯔꯤ ꯌꯨꯊ ꯐ꯭ꯔꯟꯠ ꯑꯣꯐ ꯑꯁꯥꯝꯅ ꯁꯔꯨꯛ ꯌꯥꯖꯔꯤ꯫ ꯄꯟꯕ ꯌꯥꯏ, ꯄ꯭ꯔꯃꯣꯂꯤꯀꯥ ꯗꯦꯕꯤ ꯑꯁꯤ ꯖꯣꯏꯄꯨꯔ ꯀꯝꯔꯪꯒꯥ GPꯒꯤ ꯚꯥꯏꯁ ꯄ꯭ꯔꯁꯤꯗꯦꯟꯠ ꯑꯣꯏꯔꯝꯕꯇ ꯅꯠꯇꯅ ꯑꯊꯧꯕ ꯅꯤꯡꯁꯤꯡ ꯂꯨꯞ ꯂꯈꯤꯄꯨꯔꯒꯤ ꯃꯦꯝꯕꯔ ꯑꯃꯁꯨ ꯑꯣꯏꯔꯝꯃꯤ꯫ ꯂꯩꯈꯤꯗꯕ ꯃꯇꯝꯗ ꯃꯁꯥꯒꯤ ꯆꯍꯤ 82 ꯁꯨꯈ꯭ꯔꯦ꯫ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯁ꯭ꯔꯤ ꯊꯣꯛꯆꯣꯝ ꯖꯥꯗꯨꯃꯅꯤ ꯁꯤꯡꯍꯅ ꯂꯣꯛꯗꯥꯎꯟꯅ ꯃꯔꯝ ꯑꯣꯏꯗꯨꯅ ꯈꯥꯉꯕꯣꯛ ꯀꯦꯟꯗ꯭ꯔꯒꯤ ꯃꯅꯨꯡꯗ ꯂꯩꯕ ꯁꯨꯐꯝ ꯅꯣꯝꯐꯝ ꯂꯩꯇ꯭ꯔꯕ ꯑꯋꯥꯕ ꯇꯥꯔꯕꯁꯤꯡꯗ ꯆꯥꯅ ꯊꯛꯅꯕ ꯄꯣꯠꯂꯝ ꯀꯌꯥ ꯍꯌꯦꯡ ꯑꯦꯄ꯭ꯔꯤꯜ 22ꯗ ꯌꯦꯟꯊꯣꯛꯅꯕꯒꯤꯗꯃꯛ ꯁꯦꯝ ꯁꯥꯕ ꯂꯣꯏꯈ꯭ꯔꯦ ꯍꯥꯏꯔꯤ꯫ ꯄꯟꯕ ꯌꯥꯏ, BJPꯒꯤ ꯊꯧꯃꯤꯁꯤꯡꯅ ꯂꯣꯛꯗꯥꯎꯟꯒꯤ ꯑꯋꯥꯕ ꯇꯥꯔꯕꯁꯤꯡꯗ ꯇꯦꯡꯕꯥꯡ ꯄꯤꯕꯒꯤ ꯊꯕꯛ ꯂꯦꯞꯇꯅ ꯆꯠꯊꯔꯛꯂꯤ꯫ ꯃꯇꯨꯡꯗꯁꯨ ꯂꯦꯞꯄ ꯂꯩꯇꯅ ꯑꯉꯝꯕ ꯇꯦꯡꯕꯥꯡ ꯇꯧꯈꯤꯒꯅꯤ ꯍꯥꯏꯔꯤ꯫ ꯃꯥꯂꯦꯝꯒꯤ ꯑꯣꯏꯅ ꯀꯣꯚꯤꯗ-19 ꯄꯣꯖꯤꯇꯤꯚ ꯑꯣꯏꯕ ꯃꯁꯤꯡ 24,78,948 ꯌꯧꯈ꯭ꯔꯦ꯫ ꯁꯤꯈꯤꯕ ꯃꯁꯤꯡꯅ 1,70,399 ꯁꯨꯈ꯭ꯔꯦ꯫ ꯂꯥꯏꯅꯥ ꯑꯁꯤꯗꯒꯤ ꯐꯈꯤꯕ ꯃꯤꯒꯤ ꯃꯁꯤꯡꯅ 6,53,788ꯅꯤ꯫ ꯚꯥꯔꯠꯀꯤ ꯑꯣꯏꯅ ꯀꯣꯚꯤꯗ-19 ꯄꯣꯖꯤꯇꯤꯚ ꯑꯣꯏꯕ ꯃꯁꯤꯡ 18,659 ꯁꯨꯈ꯭ꯔꯦ꯫ ꯁꯤꯈꯤꯕ ꯃꯁꯤꯡꯅ 592 ꯌꯧꯈ꯭ꯔꯦ꯫ ꯍꯧꯖꯤꯛ ꯐꯥꯎꯕꯒꯤ ꯑꯣꯏꯅ ꯑꯁꯥꯝꯒꯤ ꯑꯄꯨꯟꯕ ꯀꯣꯚꯤꯗ-19 ꯄꯣꯖꯤꯇꯤꯚ ꯑꯣꯏꯕ ꯃꯁꯤꯡ 35 ꯁꯨꯔꯦ, ꯑꯃ ꯁꯤꯔꯦ꯫ ꯃꯅꯤꯄꯨꯔꯗ ꯍꯧꯈꯤꯕ ꯅꯨꯃꯤꯠ ꯈꯔꯅꯤ ꯑꯁꯤꯗ ꯀꯣꯚꯤꯗ-19ꯒꯤ ꯄꯣꯖꯤꯇꯤꯚ ꯀꯦꯁ ꯂꯩꯇꯕꯗꯒꯤ ꯔꯨꯔꯦꯜ ꯑꯦꯔꯤꯌꯥꯁꯤꯡꯗ ꯂꯩꯕ ꯀꯩꯊꯦꯜ ꯃꯆꯥꯁꯤꯡ ꯍꯥꯡꯍꯟꯈ꯭ꯔꯦ꯫ ꯑꯗꯨꯝ ꯑꯣꯏꯅꯃꯛ, ꯁꯔꯀꯥꯔꯅ ꯊꯝꯂꯤꯕ ꯂꯣꯛꯗꯥꯎꯟꯒꯤ ꯆꯠꯅ ꯀꯥꯡꯂꯣꯟꯁꯤꯡꯒꯤ ꯃꯅꯨꯡꯗ ꯁꯣꯁꯤꯌꯦꯜ ꯗꯤꯁꯇꯦꯟꯁꯤꯡꯗꯤ ꯉꯥꯛꯅ ꯆꯠꯄꯤꯅꯕ ꯍꯥꯏꯅ ꯁꯔꯀꯥꯔ ꯑꯁꯤꯅ ꯆꯦꯛꯁꯤꯟ ꯋꯥ ꯀꯌꯥ ꯊꯝꯂꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯣꯜ ꯑꯁꯥꯝ ꯃꯅꯤꯄꯨꯔꯤ ꯁ꯭ꯇꯨꯗꯦꯟꯠꯁ ꯌꯨꯅꯤꯌꯟꯒꯤ ꯑꯍꯥꯟꯕ ꯇꯥꯡꯀꯛꯀꯤ ꯑꯣꯏꯅ ꯏꯃꯨꯡ 1300ꯗ ꯆꯥꯅꯕ ꯄꯣꯠꯂꯝ ꯀꯌꯥ ꯇꯦꯡꯕꯥꯡꯈ꯭ꯔꯦ꯫ ꯂꯥꯏꯔꯦꯝꯕꯤ ꯃꯩꯔꯥ ꯄꯥꯏꯕꯤ ꯂꯨꯞ ꯀꯝꯔꯪꯒꯥꯒꯤ ꯄ꯭ꯔꯁꯤꯗꯦꯟꯠ ꯑꯣꯏꯔꯝꯕꯤ ꯁꯥꯒꯣꯕꯝ ꯑꯣꯡꯕꯤ ꯄ꯭ꯔꯃꯣꯂꯤꯀꯥ ꯗꯦꯕꯤ ꯉꯁꯤ ꯑꯌꯨꯛ ꯑꯉꯟꯕꯗ ꯃꯁꯥꯒꯤ ꯁꯪꯒꯥꯏꯗ ꯂꯩꯈꯤꯗ꯭ꯔꯦ꯫ ꯑꯃꯁꯨꯡ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯁ꯭ꯔꯤ ꯊꯣꯛꯆꯣꯝ ꯖꯥꯗꯨꯃꯅꯤ ꯁꯤꯡꯍꯅ ꯍꯌꯦꯡ ꯈꯥꯉꯕꯣꯛ ꯀꯦꯟꯗ꯭ꯔꯒꯤ ꯑꯋꯥꯕ ꯇꯥꯔꯕꯁꯤꯡꯗ ꯆꯥꯅꯕ ꯄꯣꯠꯂꯝ ꯀꯌꯥ ꯌꯦꯟꯊꯣꯛꯀꯗꯧꯔꯤ꯫ ꯄꯥꯎ ꯂꯣꯏꯖꯔꯦ꯫